ꯉꯁꯤ ꯅꯨꯃꯤꯗꯥꯡ ꯋꯥꯏꯔꯝ ꯐꯣꯡꯈꯤꯕ ꯀꯪꯂꯩꯄꯥꯛꯀꯤ ꯃꯩꯔꯥꯒꯤ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ ꯌꯨꯅꯤꯌꯟ ꯍꯣꯝ ꯃꯤꯅꯤꯁꯇꯔꯒꯤ ꯃꯆꯥꯅꯨꯄꯥ ꯖꯣꯏ ꯁꯥꯍꯅꯤ ꯁꯥꯗꯨꯅ ꯃꯅꯤꯄꯨꯔꯒꯤ ꯁ꯭ꯄꯤꯀꯔ ꯁꯇ꯭ꯌꯕ꯭ꯔꯇ ꯌꯥꯎꯅ BJPꯒꯤ MLA ꯈꯔꯗ ꯁꯦꯜꯒꯤ ꯗꯤꯃꯥꯟ ꯇꯧꯕꯗ ꯆꯦꯟꯅꯕ ꯃꯤꯑꯣꯏ ꯑꯍꯨꯝ ꯗꯤꯜꯂꯤꯗ ꯐꯥꯔꯕ ꯃꯇꯨꯡꯗ ꯉꯁꯤ ꯏꯝꯐꯥꯜꯗ ꯄꯨꯔꯛꯈ꯭ꯔꯦ꯫ ꯃꯅꯤꯄꯨꯔꯒꯤ ꯑꯣꯏꯅ ꯔꯥꯖꯅꯤꯇꯤꯒꯤ ꯆꯔꯥꯡꯅꯕ ꯂꯩꯔꯤꯉꯩ ꯃꯃꯥꯡ ꯊꯥꯒꯤ 9ꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ CM ꯐꯝꯗꯒꯤ ꯔꯤꯖꯥꯏꯟ ꯇꯧꯈ꯭ꯔꯕ ꯃꯇꯨꯡꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯗ ꯍꯟꯖꯤꯟ ꯍꯟꯖꯤꯟ ꯐꯣꯟ ꯇꯧꯔꯛꯇꯨꯅ ꯃꯁꯥꯅ ꯃꯁꯥꯕꯨ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯆꯥꯅꯨꯄꯥ ꯖꯣꯏ ꯁꯥꯍꯅꯤꯅꯤ ꯍꯥꯏꯅ ꯁꯛꯇꯥꯛꯆꯕꯒ ꯂꯣꯏꯅꯅ ꯁ꯭ꯇꯦꯠ ꯑꯁꯤꯗ ꯊꯣꯛꯂꯤꯕ ꯔꯥꯖꯅꯤꯇꯤꯒꯤ ꯆꯔꯥꯡꯅꯕ ꯑꯁꯤꯒꯤ ꯈꯨꯗꯣꯡꯆꯥꯕ ꯂꯧꯔꯒ ꯂꯨꯄꯥ ꯀ꯭ꯔꯣꯔ 4ꯒꯤ ꯁꯦꯟꯐꯝ ꯄꯤꯅꯕ ꯗꯤꯃꯥꯟ ꯇꯧꯔꯛꯄꯗ ꯅꯠꯇꯅ ꯑꯇꯣꯞꯄ ꯁ꯭ꯇꯦꯠꯀꯤ MLAꯁꯤꯡꯗꯁꯨ ꯁꯦꯜꯒꯤ ꯗꯤꯃꯥꯟ ꯇꯧꯔꯝꯕꯒꯤ ꯃꯔꯥꯜꯗ ꯄꯨꯂꯤꯁꯅ ꯃꯃꯥꯡ ꯊꯥꯒꯤ ꯐꯦꯕ꯭ꯔꯨꯋꯥꯔꯤ 18ꯗ ꯎꯠꯇꯔꯈꯥꯟꯒꯤ ꯍꯕꯤꯗꯥꯜ ꯄꯨꯂꯤꯁꯀꯤ ꯀꯥꯡꯕꯨꯅ ꯗꯦꯜꯂꯤꯒꯤ ꯇꯣꯉꯥꯟ ꯇꯣꯉꯥꯟꯕ ꯃꯐꯝꯁꯤꯡꯗꯒꯤ ꯐꯥꯒꯠꯈꯤꯕ ꯃꯤꯑꯣꯏ ꯑꯍꯨꯝ ꯑꯗꯨ ꯉꯁꯤ ꯏꯝꯐꯥꯜ ꯋꯦꯁ ꯗꯤꯁꯇ꯭ꯔꯤꯛ ꯄꯨꯂꯤꯁꯅ ꯂꯧꯈꯠꯄ ꯀꯦꯁ ꯑꯃꯒ ꯃꯔꯤ ꯂꯩꯅꯅ ꯉꯁꯤ ꯑꯌꯨꯛ ꯗꯦꯜꯂꯤꯗꯒꯤ ꯏꯝꯐꯥꯜꯗ ꯄꯨꯔꯛꯈ꯭ꯔꯦ꯫ ꯉꯁꯤ ꯑꯌꯨꯛ ꯄꯨꯡ 8 ꯇꯥꯕ ꯃꯇꯝꯗ ꯏꯝꯐꯥꯜꯗ ꯄꯨꯔꯛꯈ꯭ꯔꯕ ꯃꯤꯑꯣꯏꯁꯤꯡ ꯑꯗꯨꯗꯤ ꯄ꯭ꯔꯤꯖꯥꯟꯁꯨ ꯄꯥꯟ, ꯎꯕꯦꯁ ꯑꯍꯃꯗ ꯑꯃꯗꯤ ꯒꯧꯔꯕ ꯅꯥꯊ ꯀꯧꯏ ꯍꯥꯏꯔꯤ꯫ ꯄꯥꯎ ꯑꯁꯤꯅ ꯍꯥꯏ, ꯃꯃꯥꯡ ꯊꯥꯒꯤ 18ꯗ ꯍꯜꯋꯤꯗꯥꯔ ꯔꯥꯅꯤꯄꯥꯔ ACꯒꯤ BJPꯒꯤ MLA ꯑꯥꯗꯦꯁ ꯆꯧꯍꯥꯟꯗ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯆꯥꯅꯨꯄꯥ ꯖꯣꯏ ꯁꯥꯍꯅꯤ ꯍꯥꯏꯅ ꯁꯛꯇꯥꯛꯆꯕꯒ ꯂꯣꯏꯅꯅ ꯐꯣꯟ ꯇꯧꯔꯛꯇꯨꯅ ꯄꯥꯔꯇꯤꯒꯤ ꯐꯟ ꯑꯣꯏꯅ ꯂꯨꯄꯥ ꯂꯥꯈ 5ꯒꯤ ꯁꯦꯟꯐꯝ ꯗꯣꯅꯦꯁꯟ ꯇꯧꯔꯛꯅꯕ ꯈꯪꯍꯜꯂꯛꯈꯤ ꯍꯥꯏꯔꯤ꯫ ꯊꯧꯗꯣꯛ ꯑꯗꯨꯒ ꯃꯇꯥꯡꯗ ꯃꯔꯤ ꯂꯩꯅꯕ ꯄꯨꯂꯤꯁꯅ ꯔꯤꯄꯣꯔꯠ ꯇꯧꯔꯛꯄꯗꯒꯤ ꯊꯤꯖꯤꯟꯕꯒꯤ ꯊꯕꯛ ꯆꯠꯊꯕꯗ ꯑꯍꯥꯟꯕ ꯑꯣꯏꯅ ꯄ꯭ꯔꯤꯖꯥꯟꯁ ꯄꯥꯟ, ꯎꯕꯦꯁ ꯑꯍꯃꯗ ꯐꯒꯠꯄ ꯉꯝꯈꯤꯕꯅꯤ ꯍꯥꯏꯅ ꯍꯜꯕꯤꯗ꯭ꯋꯥꯔ ꯄꯨꯂꯤꯁ ꯁ꯭ꯇꯦꯁꯟꯒꯤ ꯁꯤꯅꯤꯌꯔ SP Pramod ꯁꯤꯡ ꯗꯣꯋꯜꯅ ꯐꯣꯡꯗꯣꯛꯈꯤꯕ ꯂꯩꯈꯤꯔꯕꯅꯤ꯫ ꯃꯍꯥꯛꯅ ꯐꯣꯡꯗꯣꯛꯈꯤꯕꯗ ꯄꯨꯂꯤꯁꯅ MLAꯁꯤꯡꯗ ꯐꯣꯟ ꯇꯧꯔꯛꯈꯤꯕ ꯃꯣꯕꯥꯏꯜ ꯐꯣꯟꯒꯤ CDR, IMEI ꯌꯦꯡꯂꯕ ꯃꯇꯨꯡ ꯂꯣꯀꯦꯁꯟ ꯈꯪꯕꯗꯒꯤ ꯗꯤꯜꯂꯤꯗꯒꯤ ꯃꯄꯨꯡ ꯐꯥꯅ ꯆꯦꯟꯅꯔꯤꯕ ꯄ꯭ꯔꯤꯌꯥꯟꯁꯨ ꯄꯥꯟ ꯑꯍꯥꯟꯕ ꯑꯣꯏꯅ ꯐꯥꯈꯤ ꯍꯥꯏꯔꯤ꯫ ꯃꯁꯤꯒꯤ ꯃꯇꯨꯡꯗ ꯃꯈꯥ ꯇꯥꯅ ꯊꯤꯖꯤꯟꯕꯗ ꯎꯕꯦꯁ ꯑꯍꯃꯗ ꯔꯨꯗ꯭ꯔꯥꯄꯨꯔꯒꯤ ꯎꯗꯥꯟ ꯁꯤꯡꯒꯥꯅꯒꯔ ꯗꯤꯁꯇ꯭ꯔꯤꯛꯇꯒꯤ ꯐꯥꯒꯠꯄ ꯉꯝꯈꯤ꯫ ꯃꯁꯤꯒꯤ ꯃꯇꯨꯡꯗ ꯃꯈꯥ ꯇꯥꯅ ꯑꯃꯨꯛ ꯊꯤꯖꯤꯟꯕꯒꯤ ꯊꯕꯛ ꯆꯠꯊꯕꯗ ꯒꯧꯔꯕ ꯅꯥꯊꯁꯨ ꯐꯥꯒꯠꯄ ꯉꯝꯈꯤꯕꯅꯤ ꯍꯥꯏꯔꯤ꯫ ꯐꯥꯔꯕ ꯃꯤꯑꯣꯏꯁꯤꯡ ꯑꯁꯤ ꯋꯥꯍꯪ ꯄꯥꯎꯍꯪ ꯆꯠꯊꯕꯗ ꯎꯠꯇꯔꯈꯥꯟꯒꯤ ꯅꯥꯏꯇꯤꯂꯥꯟ ACꯒꯤ MLA ꯁꯤꯕ ꯑꯔꯣꯗꯥꯔꯁꯨ ꯆꯞ ꯃꯥꯟꯅꯕ ꯊꯧꯑꯣꯡ ꯑꯗꯨ ꯆꯠꯊꯗꯨꯅ ꯁꯦꯜ ꯂꯧꯊꯣꯛꯅꯕ ꯊꯧꯑꯣꯡ ꯆꯠꯊꯔꯝꯈꯤ꯫ ꯃꯈꯣꯏꯅ ꯃꯄꯨꯡ ꯑꯣꯏꯅ MLAꯁꯤꯡꯒꯤ ꯑꯔꯥꯟꯕ ꯑꯁꯣꯏꯕ ꯀꯌꯥ ꯂꯩ, ꯃꯈꯣꯏꯅ ꯗꯤꯃꯥꯟ ꯇꯧꯔꯤꯕ ꯁꯦꯟꯐꯝꯁꯤꯡ ꯑꯗꯨ ꯄꯤꯗ꯭ꯔꯕꯗꯤ ꯁꯣꯁꯤꯌꯦꯜ ꯃꯦꯗꯤꯌꯥꯗ ꯊꯥꯒꯠꯂꯛꯀꯅꯤ ꯍꯥꯏꯅꯁꯨ ꯀꯤꯍꯟꯕꯒꯤ ꯊꯕꯛ ꯆꯠꯊꯔꯝꯈꯤ ꯍꯥꯏꯅ ꯍꯜꯕꯤꯗ꯭ꯋꯥꯔ PSꯀꯤ ꯁꯦꯅꯤꯌꯔ SP ꯄ꯭ꯔꯃꯣꯗꯅ ꯐꯣꯡꯗꯣꯛꯈꯤꯕ ꯂꯩꯈ꯭ꯔꯕꯅꯤ꯫ ꯊꯧꯗꯣꯛ ꯑꯁꯤꯒꯤ ꯃꯇꯥꯡꯗ ꯍꯜꯕꯤꯗ꯭ꯋꯥꯔ PSꯀꯤ ꯀꯥꯡꯕꯨꯅ ꯐꯒꯠꯂꯕ ꯃꯤꯑꯣꯏ ꯑꯍꯨꯝ ꯑꯗꯨꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯗ ꯍꯟꯖꯤꯟ ꯍꯟꯖꯤꯟ ꯇꯦꯂꯤꯐꯣꯟ ꯇꯧꯔꯛꯇꯨꯅ ꯃꯁꯥꯅ ꯃꯁꯥꯕꯨ ꯌꯨꯅꯤꯌꯟ ꯍꯣꯝ ꯃꯤꯅꯤꯁꯇꯔꯒꯤ ꯃꯆꯥꯅꯨꯄꯥ ꯖꯣꯏ ꯁꯍꯥꯅꯤꯅꯤ ꯍꯥꯏꯅ ꯁꯛ ꯇꯥꯛꯆꯕꯒ ꯂꯣꯏꯅꯅ ꯂꯨꯄꯥ ꯀ꯭ꯔꯣꯔ 4ꯒꯤ ꯁꯦꯟꯐꯝ ꯄꯤꯅꯕ ꯗꯤꯃꯥꯟ ꯇꯧꯔꯛꯄꯒꯤ ꯊꯧꯗꯣꯛ ꯑꯗꯨꯒ ꯃꯔꯤ ꯂꯩꯅꯅ ꯁ꯭ꯄꯤꯀꯔ Th ꯁꯇ꯭ꯌꯕ꯭ꯔꯇꯅ ꯏꯝꯐꯥꯜ ꯄꯨꯂꯤꯁ ꯁ꯭ꯇꯦꯁꯟꯗ ꯄꯤꯁꯤꯟꯈꯤꯕ ꯔꯤꯄꯣꯔꯠ ꯑꯃꯒ ꯃꯔꯤ ꯂꯩꯅꯅ ꯄꯨꯂꯤꯁꯅ ꯂꯧꯈꯠꯈꯤꯕ ꯀꯦꯁꯀ ꯃꯔꯤ ꯂꯩꯅꯅ ꯊꯤꯖꯤꯟꯕꯒꯤ ꯊꯕꯛ ꯆꯠꯊꯕꯗ ꯃꯤꯑꯣꯏ ꯑꯍꯨꯝ ꯑꯗꯨ ꯏꯝꯐꯥꯜ ꯄꯨꯂꯤꯁꯅ ꯉꯁꯤ ꯄꯨꯔꯛꯈꯤꯕꯅꯤ ꯍꯥꯏꯔꯤ꯫ ꯂꯣꯏꯅꯅ ꯃꯈꯣꯏ ꯑꯍꯨꯝꯒꯤ ꯃꯊꯛꯇ ꯃꯅꯤꯄꯨꯔ ꯄꯨꯂꯤꯁꯅ BNS 3184 ꯑꯃꯗꯤ 3192 ꯄꯥꯟꯗꯨꯅ ꯔꯤꯃꯥꯟ ꯂꯧꯊꯈꯤꯒꯅꯤ ꯍꯥꯏꯔꯤ꯫ ꯃꯈꯥ ꯇꯥꯔꯛꯄ ꯄꯥꯎꯗ, ꯀꯥꯡꯂꯨꯞ ꯑꯃꯅ ꯑꯄꯨꯟꯕꯒꯤ ꯁꯛꯇꯝ ꯊꯨꯒꯥꯏꯗꯨꯅ ꯍꯣꯝꯂꯦꯟ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯔꯛꯄ ꯍꯥꯏꯕꯁꯤ ꯑꯆꯨꯝꯕ ꯑꯁꯤꯡꯕ ꯋꯥꯔꯦꯞ ꯅꯠꯇꯦ, MNPF꯫ Manipur ꯑꯁꯤ ꯀꯥꯡꯂꯨꯞ ꯀꯌꯥꯅ ꯄꯨꯜꯂꯒ ꯁꯦꯝꯈꯤꯕ ꯂꯩꯕꯥꯛꯅꯤ꯫ ꯑꯗꯨꯅ ꯀꯥꯡꯂꯨꯞꯁꯤꯡ ꯄꯨꯟꯁꯤꯟꯗꯨꯅ ꯑꯃꯠꯇ ꯑꯣꯏꯕꯒꯤ ꯄꯥꯡꯒꯜ ꯁꯥꯒꯠꯃꯤꯟꯅꯗꯨꯅ ꯂꯩꯕꯥꯛ ꯑꯁꯤ ꯁꯦꯝꯒꯠꯄ, ꯉꯥꯛꯃꯤꯟꯅꯕ ꯍꯥꯏꯕꯁꯤ ꯑꯩꯈꯣꯏ ꯄꯨꯝꯅꯃꯛꯀꯤ ꯊꯧꯗꯥꯡꯅꯤ꯫ ꯐꯤꯚꯝ ꯑꯁꯤꯗ ꯀꯥꯡꯂꯨꯞ ꯑꯃꯅ ꯑꯄꯨꯟꯕꯒꯤ ꯁꯛꯇꯝ ꯊꯨꯒꯥꯏꯗꯨꯅ ꯍꯣꯝꯂꯦꯟ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯔꯛꯄ ꯍꯥꯏꯕꯁꯤ ꯑꯆꯨꯝꯕ ꯑꯁꯤꯡꯕ ꯋꯥꯔꯦꯞ ꯅꯠꯇꯦ ꯍꯥꯏꯅ ꯂꯧꯏ꯫ ꯑꯁꯤꯒꯨꯝꯕ ꯗꯤꯃꯥꯟ ꯂꯥꯛꯄ ꯇꯥꯔꯕꯗꯤ ꯂꯦꯝꯍꯧꯔꯤꯕ ꯀꯥꯡꯂꯨꯞꯁꯤꯡꯅꯁꯨ ꯇꯨꯃꯤꯟꯅ ꯈꯛ ꯂꯩꯔꯣꯏ ꯍꯥꯏꯅ ꯃꯅꯤꯄꯨꯔ ꯅꯥꯒꯥ ꯄꯤꯄꯜꯁ ꯐ꯭ꯔꯟꯠ, MNPFꯀꯤ 12ꯁꯨꯕ ꯃꯄꯣꯛ ꯀꯨꯝꯑꯣꯟ ꯊꯧꯔꯝꯒ ꯂꯣꯏꯅꯅ ꯂꯨꯞ ꯑꯁꯤꯒꯤ ꯁꯦꯀ꯭ꯔꯦꯇꯔꯤ ꯄꯕ꯭ꯂꯤꯁꯤꯇꯤ ꯊꯣꯃꯥꯁ ꯅ꯭ꯌꯨꯃꯥꯏꯅ ꯃꯤꯗꯤꯌꯥꯗ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯉꯁꯤ MNPFꯀꯤ 12ꯁꯨꯕ ꯃꯄꯣꯛ ꯀꯨꯝꯑꯣꯟ ꯊꯧꯔꯝ ꯂꯨꯞ ꯑꯁꯤꯒꯤ ꯖꯦꯅꯔꯦꯜ ꯍꯦꯗꯀ꯭ꯋꯥꯔꯇꯔꯁ, ꯕꯇꯥꯂꯤꯌꯟ ꯑꯃꯁꯨꯡ ꯁ꯭ꯇꯦꯁꯟ ꯈꯨꯗꯤꯡꯗ ꯃꯄꯨꯡ ꯐꯥꯅ ꯄꯥꯡꯊꯣꯛꯈ꯭ꯔꯦ꯫ ꯂꯨꯞꯀꯤ GHQꯗ ꯄꯥꯡꯊꯣꯛꯈꯤꯕ ꯊꯧꯔꯝꯗ ꯂꯨꯞ ꯑꯁꯤꯒꯤ ꯆꯦꯌꯔꯃꯦꯟ ꯖꯣꯟ ꯐ꯭ꯔꯥꯟꯁꯤꯁ ꯀꯥꯁꯨꯡ, SP ꯀꯥꯝꯅꯤ, ꯍꯣꯝ ꯁꯦꯀ꯭ꯔꯦꯇꯔꯤ ꯂꯨꯏꯆꯨꯡ ꯍꯥꯎ, ꯗꯤꯐꯦꯟꯁ ꯁꯦꯀ꯭ꯔꯦꯇꯔꯤ ꯑꯃꯁꯨꯡ ꯊꯣꯃꯥꯁ ꯅ꯭ꯌꯨꯃꯥꯏ, ꯄꯕ꯭ꯂꯤꯁꯤꯇꯤ ꯁꯦꯀ꯭ꯔꯦꯇꯔꯤꯅ ꯆꯤꯐ ꯒꯦꯁ꯭ꯠ ꯐꯪꯁꯅꯦꯜ ꯄ꯭ꯔꯁꯤꯗꯦꯟꯠ ꯑꯃꯁꯨꯡ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯊꯧꯔꯝ ꯑꯗꯨꯗ ꯄꯥꯔꯇꯤꯒꯤ ꯐꯤꯔꯥꯜꯗ ꯏꯀꯥꯏ ꯈꯨꯝꯅꯕ ꯎꯠꯄ ꯑꯃꯗꯤ ꯂꯤꯕꯔꯦꯁꯟ ꯃꯨꯚꯃꯦꯟꯠ ꯑꯁꯤꯗ ꯊꯋꯥꯏꯅ ꯄꯣꯟꯊꯥ ꯄꯤꯈ꯭ꯔꯕꯁꯤꯡꯒꯤ ꯃꯐꯝꯗ ꯔꯤꯚꯣꯂꯨꯁꯅꯔꯤ ꯁꯦꯂꯨꯠ ꯎꯠꯈꯤ꯫ ꯃꯈꯥ ꯇꯥꯔꯛꯄ ꯄꯥꯎꯗ, ꯀꯨꯀꯤ ꯅꯥꯔꯀꯣ ꯇꯦꯔꯣꯔꯤꯁꯠꯁꯤꯡꯒꯤ ꯑꯣꯄꯤꯌꯝ ꯋꯥꯔꯒꯤ ꯂꯥꯟꯗꯥꯗꯒꯤ ꯍꯦꯟꯅ ꯆꯦꯛꯁꯤꯟꯃꯤꯟꯅꯔꯁꯤ, KCP PWG꯫ ꯂꯥꯛꯂꯤꯕ ꯌꯥꯎꯁꯪ ꯀꯨꯝꯍꯩꯒ ꯃꯔꯤ ꯂꯩꯅꯅ ꯀꯪꯂꯩꯆꯥꯁꯤꯡꯅ ꯃꯁꯥ ꯐꯕ, ꯆꯪꯊꯣꯛꯄ ꯅꯍꯥꯔꯣꯜꯁꯤꯡꯗꯅ ꯊꯜꯂꯕ ꯃꯁꯛ ꯊꯣꯛꯄ ꯈꯨꯟꯅꯥꯏ ꯑꯃ ꯁꯦꯝꯒꯠꯅꯕ ꯁꯥꯟꯅ ꯈꯣꯠꯅꯕꯒꯤ ꯊꯧꯔꯝ ꯀꯌꯥ ꯄꯥꯡꯊꯣꯛꯅꯕ ꯂꯧꯈꯠꯂꯛꯂꯤꯕ ꯈꯣꯡꯊꯥꯡꯁꯤꯡꯕꯨ KCP PWGꯅ ꯄꯨꯛꯅꯤꯡ ꯊꯧꯒꯠꯄꯒ ꯂꯣꯏꯅꯅ ꯌꯥꯏꯐ ꯄꯥꯎꯖꯦꯜ ꯄꯤꯖꯔꯤ ꯍꯥꯏꯅ ꯑꯥꯏꯟꯅ ꯊꯤꯡꯈ꯭ꯔꯕ ꯂꯥꯜꯍꯧꯂꯨꯞ ꯑꯁꯤꯒꯤ PRO ꯆꯤꯡꯈꯩꯉꯥꯟꯕꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯑꯗꯨꯃꯛꯄꯨ ꯀꯨꯝꯖꯥ 2023ꯒꯤ ꯃꯦ 3ꯗꯒꯤ ꯍꯧꯔꯛꯐꯝ ꯈꯪꯗꯕ ꯀꯨꯀꯤ ꯅꯥꯔꯀꯣ ꯇꯦꯔꯣꯔꯤꯁꯠꯁꯤꯡꯅ ꯀꯪꯂꯩꯄꯥꯛ ꯑꯁꯤꯕꯨ ꯃꯔꯨ ꯐꯪꯅ ꯃꯨꯠꯊꯠꯅꯕ ꯆꯪꯁꯤꯜꯂꯛꯂꯤꯕ ꯑꯣꯄꯤꯌꯝ ꯋꯥꯔꯒꯤ ꯂꯥꯟꯗꯥ ꯑꯁꯤꯗꯒꯤ ꯀꯪꯂꯩꯆꯥꯁꯤꯡꯅ ꯍꯦꯟꯅ ꯆꯦꯛꯁꯤꯟꯃꯤꯟꯅꯔꯁꯤ꯫ ꯃꯄꯨꯡ ꯑꯣꯏꯅ ꯀꯨꯝꯖꯥ 2023ꯒꯤ ꯃꯦ 3ꯗꯒꯤ ꯉꯁꯤ ꯐꯥꯎꯕ ꯃꯁꯥꯒꯤ ꯂꯣꯜ, ꯆꯠꯅꯕꯤ, ꯐꯤꯖꯦꯠ ꯆꯥꯛꯆꯥ, ꯂꯥꯏꯅꯤꯡ ꯍꯧꯔꯛꯐꯝ ꯂꯩꯇꯕ ꯃꯤꯔꯝꯗꯒꯤ ꯁꯩꯗꯥꯡꯂꯛꯂꯤꯕ ꯀꯨꯀꯤ ꯅꯥꯔꯀꯣ ꯇꯦꯔꯣꯔꯤꯁꯠꯁꯤꯡꯅ ꯀꯪꯂꯩꯄꯥꯛ ꯑꯁꯤꯗ ꯆꯠꯊꯔꯤꯕ ꯂꯥꯟꯗꯥ ꯑꯁꯤꯗꯤ ꯍꯧꯈꯤꯕ ꯀꯨꯝꯖꯥ 1839ꯗꯒꯤ 1842 ꯐꯥꯎꯕꯗ ꯒ꯭ꯔꯦꯠ ꯕ꯭ꯔꯤꯇꯦꯟ ꯑꯃꯗꯤ ꯀꯨꯝꯖꯥ 1856ꯇꯒꯤ 1860 ꯐꯥꯎꯕ ꯐ꯭ꯔꯥꯟꯁꯅ ꯆꯥꯏꯅꯥꯗ ꯆꯠꯊꯈꯤꯕ ꯑꯣꯄꯤꯌꯝ ꯋꯥꯔꯒꯤ ꯁꯔꯨꯛ ꯑꯃꯅꯤ ꯍꯥꯏꯅ KCP PWGꯅ ꯂꯧꯏ꯫ ꯃꯔꯝꯗꯤ ꯀꯨꯀꯤ ꯍꯥꯏꯔꯤꯕ ꯖꯥꯇꯤ ꯑꯁꯤ ꯃꯥꯂꯦꯝꯗ ꯅꯨꯃꯤꯠ ꯇꯥꯗꯦ ꯍꯥꯏꯔꯤꯕ ꯕ꯭ꯔꯤꯇꯤꯁꯁꯤꯡꯅ ꯍꯧꯈꯤꯕ ꯀꯨꯝꯖꯥ 1720ꯒꯤ ꯑꯗꯨꯋꯥꯏꯗ ꯃꯈꯣꯏꯒꯤ ꯄꯣꯠ ꯆꯩ ꯍꯣꯟꯗꯣꯛ ꯍꯣꯟꯖꯤꯟ, ꯊꯥꯗꯣꯛ ꯊꯥꯖꯤꯟ ꯇꯧꯕ ꯀꯨꯂꯤ ꯍꯥꯏꯅ ꯁꯛꯈꯪꯅꯔꯛꯈꯤꯕꯅꯤ꯫ ꯍꯥꯟꯅꯗꯤ ꯍꯧꯔꯛꯐꯝ ꯈꯪꯗꯕ ꯀꯨꯀꯤ ꯐꯨꯔꯨꯞꯁꯤꯡ ꯑꯁꯤ ꯂꯩꯀꯨꯠ ꯂꯩꯔꯥꯏ, ꯋꯥꯔꯛ ꯎꯔꯛ ꯑꯃꯗꯤ ꯆꯤꯡꯗꯣꯡꯁꯤꯡꯗ ꯃꯐꯤ ꯃꯔꯣꯟ ꯃꯐꯝ ꯈꯪꯗꯅ ꯁꯩꯗꯥꯡꯗꯨꯅ ꯂꯩꯔꯝꯕ ꯐꯨꯔꯨꯞꯅꯤ꯫ ꯃꯇꯝꯒꯤ ꯃꯇꯨꯡ ꯏꯟꯅ ꯕ꯭ꯔꯤꯇꯤꯁꯅ ꯍꯧꯔꯛꯐꯝ ꯈꯪꯗꯕ ꯀꯨꯀꯤ ꯐꯨꯔꯨꯞꯁꯤꯡꯕꯨ ꯃꯈꯣꯏꯒꯤ ꯄꯣꯠ ꯆꯩ ꯍꯣꯟꯗꯣꯛ ꯍꯣꯟꯖꯤꯟ ꯇꯧꯕꯗ ꯁꯤꯖꯤꯟꯅꯕꯒꯤ ꯃꯊꯛꯇ, ꯃꯇꯝꯗꯨꯒꯤ ꯕ꯭ꯔꯤꯇꯤꯁꯁꯤꯡꯅ ꯑꯣꯄꯤꯌꯝꯒꯤꯗꯃꯛꯇ ꯃꯐꯝ ꯀꯌꯥꯗ ꯄꯣꯄꯤ ꯑꯃꯗꯤ ꯒꯟꯖꯥ ꯊꯥꯕ ꯂꯣꯛꯄꯒꯤ ꯃꯤꯅꯥꯏ ꯑꯣꯏꯅ ꯁꯤꯖꯤꯟꯅꯗꯨꯅ ꯂꯥꯛꯈꯤꯕ ꯐꯨꯔꯨꯞꯁꯤꯡꯅꯤ ꯍꯥꯏꯔꯤ꯫ ꯃꯈꯥ ꯇꯥꯔꯛꯄ ꯄꯥꯎꯗ, ꯏꯃꯥꯒꯤ ꯃꯩꯔꯥꯒꯤ ꯇꯤꯝꯅ ꯚꯥꯔꯠꯀꯤ ꯄ꯭ꯔꯁꯤꯗꯦꯟꯠ ꯎꯅꯗꯨꯅ ꯋꯥꯔꯤ ꯁꯥꯅꯕ ꯍꯧꯖꯤꯛ ꯗꯦꯜꯂꯤꯗ ꯂꯩꯔꯤ꯫ ꯏꯃꯥꯒꯤ ꯃꯩꯔꯥꯒꯤ ꯀꯟꯚꯦꯅꯔ ꯇꯤ.ꯑꯩꯆ. ꯁꯨꯖꯥꯇꯥꯅ ꯂꯨꯆꯤꯡꯗꯨꯅ ꯃꯦꯝꯕꯔ ꯑꯅꯤꯒ ꯂꯣꯏꯅꯅ ꯍꯧꯈꯤꯕ ꯃꯥꯔꯆ 3ꯗ ꯗꯦꯜꯂꯤꯗ ꯆꯠꯇꯨꯅ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯚꯥꯔꯠꯀꯤ ꯄ꯭ꯔꯁꯤꯗꯦꯟꯠ ꯑꯃꯗꯤ ꯕꯤ.ꯖꯦ.ꯄꯤꯒꯤ ꯁꯦꯟꯇ꯭ꯔꯦꯜ ꯄ꯭ꯔꯁꯤꯗꯦꯟꯠꯗ ꯄꯣꯏꯟꯠ ꯑꯍꯨꯝ ꯌꯥꯎꯕ ꯃꯦꯃꯣꯔꯦꯟꯗꯝ ꯑꯃ ꯄꯤꯁꯤꯟꯈ꯭ꯔꯦ ꯍꯥꯏꯅ ꯍꯧꯖꯤꯛ ꯗꯦꯜꯂꯤꯗ ꯂꯩꯔꯤꯕ ꯏꯃꯥꯒꯤ ꯃꯩꯔꯥꯒꯤ ꯇꯤꯝꯅ ꯉꯔꯥꯡ ꯅꯨꯃꯤꯗꯥꯡ ꯊꯥꯗꯣꯔꯛꯄ ꯚꯤꯗꯤꯑꯣ ꯀ꯭ꯂꯤꯞ ꯑꯃꯗ ꯏꯃꯥꯒꯤ ꯃꯩꯔꯥꯒꯤ ꯀꯟꯚꯦꯅꯔ ꯁꯨꯖꯥꯇꯥꯅ ꯐꯣꯡꯗꯣꯔꯛꯂꯤ꯫ ꯚꯤꯗꯤꯑꯣ ꯀ꯭ꯂꯤꯞ ꯑꯁꯤꯗ ꯁꯨꯖꯥꯇꯥꯅ ꯐꯣꯡꯗꯣꯔꯛꯂꯤꯕꯗꯤ, ꯂꯣꯏꯅꯅ ꯍꯧꯈꯤꯕ ꯃꯥꯔꯆ 5ꯗ ꯚꯥꯔꯠꯀꯤ ꯄ꯭ꯔꯁꯤꯗꯦꯟꯠ ꯎꯅꯅꯕ ꯑꯦꯄꯣꯏꯟꯠꯃꯦꯟꯠ ꯂꯧꯅꯕ ꯑꯦꯄ꯭ꯂꯤꯀꯦꯁꯟ ꯑꯃꯁꯨ ꯊꯥꯖꯤꯟꯈ꯭ꯔꯦ꯫ ꯃꯈꯥ ꯇꯥꯅ ꯚꯥꯔꯠꯀꯤ ꯄ꯭ꯔꯁꯤꯗꯦꯟꯠ ꯎꯅꯕꯒꯤ ꯑꯦꯄꯣꯏꯟꯠꯃꯦꯟꯠ ꯅꯝꯕꯔ ꯄꯤꯔꯛꯈꯤ, ꯑꯗꯨꯕꯨ ꯎꯅꯅꯕꯒꯤ ꯅꯨꯃꯤꯠ ꯉꯔꯥꯡ ꯅꯨꯃꯤꯗꯥꯡ ꯐꯥꯎꯕ ꯄꯤꯔꯛꯇ꯭ꯔꯤ꯫ ꯉꯁꯤ ꯐꯥꯎꯕꯗ ꯑꯦꯄꯣꯏꯟꯠꯃꯦꯟꯠ ꯄꯤꯔꯛꯀꯗ꯭ꯔꯥ ꯍꯥꯏꯅ ꯉꯥꯏꯈꯤꯒꯅꯤ꯫ ꯀꯔꯤꯒꯨꯝꯕ ꯄꯤꯔꯛꯇꯕ ꯇꯥꯔꯒꯗꯤ ꯃꯊꯪꯒꯤ ꯅꯨꯃꯤꯠꯇ ꯃꯅꯤꯄꯨꯔꯗ ꯊꯣꯛꯂꯛꯂꯒꯅꯤ꯫ ꯃꯈꯥ ꯇꯥꯕ ꯈꯣꯡꯖꯪꯁꯤꯡ ꯏꯝꯐꯥꯜꯗ ꯂꯩꯍꯧꯔꯤꯕ ꯏꯃꯥꯁꯤꯡꯒ ꯄꯨꯟꯅ ꯇꯥꯟꯅꯔꯕ ꯃꯇꯨꯡꯗ ꯂꯥꯛꯂꯤꯕ ꯅꯨꯃꯤꯠ ꯈꯔꯅꯤ ꯑꯁꯤꯗ ꯈꯣꯡꯊꯥꯡ ꯑꯃ ꯂꯧꯅꯕ ꯁꯦꯝ ꯁꯥꯔꯒꯅꯤ ꯍꯥꯏꯅꯁꯨ ꯐꯣꯡꯗꯣꯔꯛꯂꯤ꯫